ꯃꯔꯨꯑꯣꯏꯕ ꯄꯥꯎ ꯄꯤꯖꯔꯤ꯫ ꯑꯊꯣꯟ ꯑꯕꯣꯟꯃꯩ ꯃꯤꯍꯥꯠꯀ ꯃꯔꯤ ꯂꯩꯅꯅ ꯅꯦꯁꯅꯦꯜ ꯍꯥꯏꯋꯦ ꯑꯅꯤꯃꯛꯇ ꯇꯣꯇꯦꯜ ꯕꯟ ꯆꯠꯊꯕ ꯍꯧꯈ꯭ꯔꯦ꯫ ꯍꯥꯏꯋꯦ ꯑꯅꯤꯃꯛꯇ ꯆꯥꯎꯅ ꯑꯀꯥꯏꯕ ꯄꯤꯈ꯭ꯔꯦ꯫ ꯀꯣꯚꯤꯗ ꯚꯦꯛꯁꯤꯟ ꯀꯥꯞꯊꯣꯛꯈꯤꯕ ꯏꯟꯗꯤꯌꯥꯒꯤ ꯑꯄꯨꯟꯕ ꯃꯤꯁꯤꯡ ꯀ꯭ꯔꯣꯔ 46ꯀ ꯂꯥꯈ 93 ꯍꯦꯟꯈ꯭ꯔꯦ꯫ ꯈꯨꯔꯨꯝꯖꯔꯤ꯫ ꯇꯣꯝꯊꯤꯉꯥꯟꯕ ꯃꯤꯇꯩ ꯂꯨꯇꯣꯡꯕꯝꯅ ꯑꯌꯨꯛ ꯄꯨꯡ 10ꯒꯤ ꯃꯃꯤ ꯇꯤꯚꯤ ꯅ꯭ꯌꯨꯁ ꯑꯞꯗꯦꯠ ꯄꯤꯖꯔꯤ꯫ ꯖꯦꯂꯥꯏꯔꯣꯡ ꯕꯧꯗꯤꯒꯤ ꯍꯥꯟꯅꯒꯤ ꯄ꯭ꯔꯁꯤꯗꯦꯟꯠ ꯑꯆꯣꯟ ꯑꯕꯣꯟꯃꯩꯒꯤ ꯃꯤꯍꯥꯠꯀ ꯃꯔꯤ ꯂꯩꯅꯅ ꯁꯦꯝꯈꯤꯕ JAC Against the Brutal Killing of Achon Abonmaiꯅ ꯆꯪꯁꯤꯜꯂꯛꯄ ꯈꯣꯡꯖꯪꯒꯤ ꯁꯔꯨꯛ ꯑꯃ ꯑꯣꯏꯅ ꯉꯔꯥꯡ ꯑꯍꯤꯡ ꯅꯣꯡꯌꯥꯏꯗꯒꯤ ꯃꯅꯤꯄꯨꯔꯒꯤ ꯂꯥꯏꯐꯂꯥꯏꯟ ꯑꯣꯏꯔꯤꯕ ꯅꯦꯁꯅꯦꯜ ꯍꯥꯏꯋꯦ ꯅꯝꯕꯔ 2 ꯑꯃꯁꯨꯡ ꯅꯦꯁꯅꯦꯜ ꯍꯥꯏꯋꯦ ꯅꯝꯕꯔ 37ꯗ ꯇꯣꯇꯦꯜ ꯕꯟ ꯍꯧꯈ꯭ꯔꯦ꯫ JACꯅ ꯆꯪꯁꯤꯜꯂꯛꯄ ꯇꯣꯇꯦꯜ ꯕꯟ ꯑꯁꯤꯅ ꯍꯥꯏꯋꯦ ꯑꯅꯤ ꯑꯁꯤꯗ ꯆꯥꯎꯅ ꯑꯀꯥꯏꯕ ꯄꯤꯈ꯭ꯔꯦ꯫ ꯍꯥꯏꯋꯦ ꯑꯅꯤꯗ ꯆꯦꯟꯕ ꯏꯟꯇꯔ ꯁ꯭ꯇꯦꯠ ꯕꯁ ꯑꯃꯗꯤ ꯇꯣꯉꯥꯟ ꯇꯣꯉꯥꯟꯕ ꯃꯈꯜꯒꯤ ꯁꯥꯔꯚꯤꯁ ꯄꯨꯝꯅꯃꯛ ꯄꯨꯝꯂꯦꯞ ꯂꯦꯞꯈꯤ꯫ ꯍꯥꯏꯋꯦ ꯑꯁꯤꯗ ꯒꯥꯔꯤ ꯆꯠꯄꯒꯤ ꯆꯥꯡ ꯑꯗꯨꯛꯀꯤ ꯃꯇꯤꯛ ꯅꯦꯝꯈꯤ꯫ ꯃꯐꯝ ꯈꯔꯗꯗꯤ ꯕꯟ ꯁꯧꯒꯠꯄꯁꯤꯡꯅ ꯊꯣꯔꯛꯂꯒ ꯑꯆꯠ ꯑꯋꯣꯛꯁꯤꯡ ꯊꯤꯡꯈꯤ꯫ ꯍꯥꯏꯋꯦ ꯑꯁꯤꯗ ꯂꯩꯕ ꯕꯖꯥꯔ ꯃꯆꯥ ꯃꯆꯥ ꯐꯥꯎꯕ ꯄꯨꯝꯇꯥꯛ ꯇꯥꯛꯈꯤ꯫ ꯀꯩꯊꯦꯜ ꯗꯨꯀꯥꯟ ꯑꯃꯠꯇ ꯐꯝꯅꯈꯤꯗꯦ꯫ ꯑꯗꯨꯝ ꯑꯣꯏꯅꯃꯛ, ꯑꯅꯥ ꯂꯥꯌꯦꯡ, ꯑꯦꯁꯦꯟꯁꯤꯌꯦꯜ ꯁꯥꯔꯚꯤꯁ, ꯄ꯭ꯔꯦꯁ ꯃꯦꯗꯤꯌꯥ ꯑꯃꯗꯤ ꯙꯔꯃ ꯀꯔꯃꯒ ꯃꯔꯤ ꯂꯩꯅꯕ ꯊꯕꯛ ꯊꯧꯔꯝꯁꯤꯡꯗꯤ ꯀꯣꯝꯊꯣꯛꯈꯤ ꯍꯥꯏꯔꯤ꯫ ꯃꯔꯛꯁꯤꯗ ꯉꯁꯤ ꯃꯅꯤꯄꯨꯔꯒꯤ ꯇꯣꯉꯥꯟ ꯇꯣꯉꯥꯟꯕ ꯃꯐꯝꯁꯤꯡꯗ ꯑꯆꯣꯟ ꯑꯕꯣꯟꯃꯩꯒꯤ ꯃꯤꯍꯥꯠꯇ ꯆꯦꯟꯅꯕꯁꯤꯡ ꯑꯊꯨꯕ ꯃꯇꯝꯗ ꯐꯥꯔꯒ ꯑꯥꯏꯟꯒꯤ ꯑꯣꯏꯕ ꯆꯩꯔꯥꯛ ꯄꯤꯌꯨ ꯍꯥꯏꯗꯨꯅ ꯈꯣꯡꯖꯪ ꯆꯪꯁꯤꯟꯒꯅꯤ ꯍꯥꯏꯔꯤ꯫ ꯍꯧꯈꯤꯕ ꯄꯨꯡ 24ꯗ ꯏꯟꯗꯤꯌꯥꯒꯤ ꯃꯤꯑꯣꯏ 48,98,560 ꯀꯣꯚꯤꯗ ꯚꯦꯛꯁꯤꯟ ꯀꯥꯞꯊꯣꯛꯈꯤꯕꯒ ꯂꯣꯏꯅꯅ ꯑꯄꯨꯟꯕ ꯚꯦꯛꯁꯤꯟ ꯀꯥꯞꯊꯣꯛꯈꯤꯕ ꯃꯤꯁꯤꯡ ꯀ꯭ꯔꯣꯔ 46ꯀ ꯂꯥꯈ 93 ꯍꯦꯟꯈ꯭ꯔꯦ꯫ ꯄꯨꯟꯅ ꯃꯤꯑꯣꯏ ꯀ꯭ꯔꯣꯔ 46 ꯂꯥꯈ 93, 79,970 ꯚꯦꯛꯁꯤꯟ ꯀꯥꯞꯊꯣꯛꯈꯤꯕ ꯑꯁꯤꯒꯤ ꯃꯅꯨꯡꯗ ꯃꯤꯑꯣꯏ ꯀ꯭ꯔꯣꯔ 66 ꯂꯥꯈ 46, 48,470ꯅ ꯑꯍꯥꯟꯕ ꯇꯥꯡꯀꯛꯀꯤ ꯚꯦꯛꯁꯤꯟ ꯀꯥꯞꯈ꯭ꯔꯦ, ꯑꯗꯨꯒ ꯃꯤꯑꯣꯏ ꯀ꯭ꯔꯣꯔ 23 ꯂꯥꯈ 6, 91,500ꯅ ꯑꯅꯤꯁꯨꯕ ꯇꯥꯡꯀꯛꯀꯤ ꯚꯦꯛꯁꯤꯟ ꯀꯥꯞꯈ꯭ꯔꯕ ꯀꯥꯡꯂꯨꯞꯅꯤ ꯍꯥꯏꯔꯤ꯫ ꯄꯨꯝꯂꯦꯟ ꯄꯥꯠ ꯈꯣꯏꯗꯨꯝ ꯂꯝꯖꯥꯎ ꯀꯟꯕ ꯑꯄꯨꯟꯕ ꯉꯥꯃꯤ ꯂꯨꯞꯅ ꯁꯤꯟꯗꯨꯅ 125ꯁꯨꯕ ꯖꯅꯅꯦꯇꯥ ꯂꯝꯌꯥꯟꯕ ꯍꯤꯖꯝ ꯏꯔꯥꯕꯣꯠꯀꯤ ꯅꯤꯡꯁꯤꯡ ꯄꯥꯂꯟ ꯊꯧꯔꯝ ꯀꯛꯆꯤꯡ ꯗꯤꯁꯇ꯭ꯔꯤꯛꯀꯤ ꯅꯣꯡꯃꯥꯏꯈꯣꯡ ꯂꯩꯃꯈꯣꯡ ꯂꯥꯏꯔꯦꯝꯕꯤ ꯀꯝꯃꯨꯅꯤꯇꯤ ꯍꯣꯜꯗ ꯄꯥꯡꯊꯣꯛꯈ꯭ꯔꯦ꯫ ꯅꯤꯡꯁꯤꯡ ꯄꯥꯂꯟ ꯊꯧꯔꯝ ꯑꯗꯨꯗ ꯃꯔꯤ ꯂꯩꯅꯅ ꯄꯨꯝꯂꯦꯟ ꯈꯣꯏꯗꯨꯝ ꯇꯨꯡ ꯀꯣꯏꯅꯒꯤ ꯀꯜꯍꯧꯅꯕ ꯋꯥꯔꯦꯞ ꯍꯥꯏꯕ ꯊꯤꯝꯗ ꯑꯈꯪ ꯑꯍꯩ ꯀꯌꯥꯅ ꯋꯥ ꯉꯥꯡꯈꯤ꯫ ꯊꯧꯔꯝꯒꯤ ꯃꯄꯨꯡ ꯑꯣꯏꯕ ꯊꯧꯔꯝꯅ ꯖꯅꯅꯦꯇꯥ ꯍꯤꯖꯝ ꯏꯔꯥꯕꯣꯠꯀꯤ ꯃꯤꯇꯝꯗ ꯂꯩꯁꯨ ꯀꯠꯄ ꯑꯃꯗꯤ ꯂꯩꯕꯥꯛ ꯅꯤꯡꯕ ꯏꯁꯩ ꯁꯛꯇꯨꯅ ꯏꯀꯥꯏ ꯈꯨꯝꯅꯕ ꯎꯠꯄꯅ ꯑꯣꯏꯈꯤ꯫ ꯊꯧꯔꯝ ꯑꯗꯨꯗ ꯄꯨꯝꯂꯦꯟ ꯄꯥꯠ ꯈꯣꯏꯗꯨꯝ ꯂꯝꯖꯥꯎ ꯀꯟꯕ ꯑꯄꯨꯟꯕ ꯉꯥꯃꯤ ꯂꯨꯞꯀꯤ ꯁꯦꯀ꯭ꯔꯦꯇꯔꯤ ꯁꯂꯥꯝ ꯖꯣꯏ, All Loktak Lake Area Fishers Union ꯃꯅꯤꯄꯨꯔꯒꯤ ꯑꯣꯏꯅꯥꯝ ꯔꯥꯖꯦꯟ, ꯑꯔꯣꯡ ꯅꯣꯡꯃꯥꯏꯈꯣꯡ ꯒ꯭ꯔꯥꯝ ꯄꯟꯆꯥꯌꯠꯀꯤ ꯄ꯭ꯔꯙꯥꯟ ꯅꯤꯡꯊꯧꯖꯝ ꯑꯣꯡꯕꯤ ꯑꯌꯤꯡꯕꯤ ꯗꯦꯕꯤꯅ ꯃꯔꯨꯑꯣꯏꯕ ꯃꯤꯑꯣꯏꯁꯤꯡ ꯑꯣꯏꯅ ꯁꯔꯨꯛ ꯌꯥꯈꯤ꯫ ꯁꯨꯒꯅꯨ ꯑꯦꯁꯦꯝꯕ꯭ꯂꯤ ꯀꯟꯁꯇꯤꯇ꯭ꯋꯦꯟꯁꯤꯗ ꯆꯍꯤ 21 MLA ꯑꯣꯏꯔꯝꯂꯕ ꯑꯃꯅ ꯀꯟꯁꯇꯤꯇ꯭ꯋꯦꯟꯁꯤ ꯑꯁꯤꯒꯤ ꯑꯣꯏꯅ ꯕꯦꯡꯛ ꯑꯅꯤ ꯐꯥꯎꯕ ꯊꯝꯕ ꯉꯝꯂꯝꯗꯕ ꯍꯥꯏꯕꯁꯤ ꯌꯥꯝꯅ ꯏꯀꯥꯏꯅꯤꯡꯉꯥꯏꯅꯤ꯫ ꯑꯁꯤꯒꯨꯝꯕ ꯃꯤꯑꯣꯏ ꯑꯁꯤ ꯀꯟꯁꯇꯤꯇ꯭ꯋꯦꯟꯁꯤ ꯑꯁꯤꯒꯤ ꯃꯤꯍꯨꯠ ꯑꯣꯏꯅ ꯑꯃꯨꯛ ꯍꯟꯅ ꯊꯥꯒꯠꯂꯧꯔꯤꯁꯦ ꯍꯥꯏꯅ ꯁꯨꯒꯅꯨ ꯑꯦꯁꯦꯝꯕ꯭ꯂꯤ ꯀꯟꯁꯇꯤꯇ꯭ꯋꯦꯟꯁꯤꯗ BJPꯒꯤ ꯃꯤꯔꯦꯞ ꯑꯣꯏꯒꯅꯤ ꯍꯥꯏꯅ ꯊꯣꯔꯛꯂꯤꯕ ꯃꯌꯥꯡꯂꯝꯕꯝ ꯕꯤꯅꯣꯗꯅ ꯐꯣꯡꯗꯣꯛꯈ꯭ꯔꯦ꯫ ꯋꯥꯐꯝ ꯑꯁꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯆꯍꯤ 71ꯁꯨꯕ ꯃꯄꯣꯛ ꯅꯨꯃꯤꯠ ꯄꯥꯂꯟ ꯊꯧꯔꯝ ꯑꯃꯗꯤ ꯃꯍꯥꯛꯅ ꯃꯤꯌꯥꯝꯒꯤ ꯁꯦꯕꯥ ꯇꯧꯔꯛꯄ ꯆꯍꯤ 20 ꯐꯥꯔꯛꯄꯒ ꯃꯔꯤ ꯂꯩꯅꯅ ꯄꯥꯡꯊꯣꯛꯄ ꯁꯦꯕꯥ ꯑꯣꯔ ꯁꯃꯔꯄꯟ ꯑꯚꯤꯌꯥꯟꯒꯤ ꯊꯧꯔꯝꯗ ꯃꯌꯥꯡꯂꯝꯕꯝ ꯕꯤꯅꯣꯗꯅ ꯐꯣꯡꯗꯣꯛꯈꯤꯕꯅꯤ꯫ ꯊꯧꯔꯝ ꯑꯗꯨꯗ ꯍꯥꯟꯅ ꯀꯪꯒ꯭ꯔꯦꯁ ꯄꯥꯔꯇꯤꯗ ꯚꯣꯠ ꯄꯤꯔꯝꯕ ꯀꯛꯆꯤꯡ ꯈꯨꯅꯧꯒꯤ ꯃꯤꯑꯣꯏ ꯀꯌꯥ BJPꯗ ꯌꯥꯎꯔꯛꯄꯒꯤ ꯊꯧꯔꯝ ꯑꯃꯁꯨ ꯄꯥꯡꯊꯣꯛꯈꯤ꯫ ꯊꯧꯔꯝ ꯑꯗꯨꯗ ꯃꯌꯥꯡꯂꯝꯕꯝ ꯕꯤꯅꯣꯗꯅ ꯅꯧꯅ BJPꯗ ꯆꯪꯂꯛꯈꯤꯕꯁꯤꯡ ꯑꯗꯨ ꯂꯩꯉꯥꯟ ꯐꯤ ꯌꯥꯟꯗꯨꯅ ꯇꯔꯥꯝꯅ ꯑꯣꯛꯈꯤ꯫ ꯂꯧꯃꯤ ꯃꯤꯌꯥꯝꯅ ꯍꯥꯔ ꯐꯪꯅꯗꯕꯒꯤ ꯋꯥꯅꯔꯕ ꯃꯇꯝꯗ ꯍꯥꯔ ꯐꯪꯍꯟꯕ ꯉꯝꯗꯕ ꯀꯛꯆꯤꯡ ꯗꯤꯁꯇ꯭ꯔꯤꯛꯀꯤ ꯑꯅꯤꯁꯨꯕ ꯍꯣꯁꯄꯤꯇꯥꯜ ꯑꯣꯏꯅ ꯁꯨꯒꯅꯨꯗ ꯂꯩꯔꯤꯕ ꯍꯣꯁꯄꯤꯇꯥꯜ ꯑꯁꯤꯗ ꯑꯜꯇ꯭ꯔꯥꯁꯥꯎꯟ ꯃꯦꯁꯤꯟ ꯑꯃ ꯐꯥꯎꯕ ꯊꯝꯕ ꯉꯝꯗꯕ MLA ꯑꯁꯤꯕꯨ ꯀꯔꯝꯕ ꯃꯈꯜꯒꯤ MLAꯅꯣ ꯍꯥꯏꯅ ꯊꯧꯔꯝꯒ ꯃꯔꯤ ꯂꯩꯅꯅ ꯕꯤꯅꯣꯗꯅ ꯋꯥ ꯉꯥꯡꯕꯗ ꯐꯣꯡꯗꯣꯛꯈꯤ꯫ ꯍꯣꯔꯇꯤꯀꯜꯆꯔ ꯑꯦꯟ ꯁꯣꯏꯜ ꯀꯟꯖꯔꯚꯦꯁꯟ ꯇꯦꯡꯅꯧꯄꯜ ꯗꯤꯁꯇ꯭ꯔꯤꯛꯀꯤ ꯋꯥꯜꯅꯠ ꯗꯤꯕꯂꯞꯃꯦꯟ ꯑꯣꯐꯤꯁꯔ ꯃꯨꯇꯨꯝ ꯅꯕꯆꯟꯗ꯭ꯔ ꯑꯃꯁꯨꯡ ꯃꯍꯥꯛꯀꯤ ꯁ꯭ꯇꯥꯐꯁꯤꯡꯅ ꯁꯤꯟꯗꯨꯅ ꯍꯣꯔꯇꯤꯀꯜꯆꯔꯒ ꯃꯔꯤ ꯂꯩꯅꯕ ꯊꯕꯛ ꯊꯧꯔꯝꯁꯤꯡꯒꯤ ꯃꯇꯥꯡꯗ ꯅꯣꯡꯃꯒꯤ ꯑꯣꯏꯕ District Level Farmers Training Program ꯑꯃ ꯄꯥꯡꯊꯣꯛꯈ꯭ꯔꯦ꯫ ꯗꯤꯄꯨꯇꯤ ꯀꯃꯤꯁꯅꯔ ꯇꯦꯡꯅꯧꯄꯜꯒꯤ ꯑꯣꯐꯤꯁꯇ ꯄꯥꯡꯊꯣꯛꯈꯤꯕ ꯊꯧꯔꯝ ꯑꯗꯨꯗ ꯗꯤꯁꯇ꯭ꯔꯤꯛ ꯑꯁꯤꯗꯒꯤ ꯈꯟꯒꯠꯂꯕ ꯂꯧꯃꯤꯁꯤꯡꯗ PMKSY 2021-2022ꯒꯤ ꯃꯈꯥꯗ ꯋꯥꯇꯔ ꯄꯝꯞ ꯁꯦꯠ ꯑꯃꯁꯨꯡ ꯏꯔꯤꯒꯦꯁꯟꯒꯤ ꯃꯄꯣꯠ ꯃꯆꯩ ꯀꯌꯥꯁꯨ ꯌꯦꯟꯊꯣꯛꯈꯤ꯫ ꯇꯦꯡꯅꯧꯄꯜ ꯗꯤꯁꯇ꯭ꯔꯤꯛꯀꯤ DC ꯅꯥꯎꯔꯦꯝ ꯄ꯭ꯔꯕꯤꯟ ꯌꯥꯎꯅ ꯄꯥꯡꯊꯣꯛꯈꯤꯕ ꯊꯧꯔꯝ ꯑꯗꯨꯗ ꯃꯨꯇꯨꯝ ꯅꯕꯆꯟꯗ꯭ꯔꯅ ꯍꯥꯏ, ꯒꯚꯔꯟꯃꯦꯟꯠꯅ ꯁ꯭ꯄꯣꯟꯁꯔ ꯇꯧꯕ ꯄ꯭ꯔꯙꯥꯟ ꯃꯟꯇ꯭ꯔꯤ ꯀ꯭ꯔꯤꯁꯤ ꯁꯤꯟꯆꯥꯏ ꯌꯣꯖꯅꯥ, PMKSY ꯁ꯭ꯀꯤꯝꯒꯤ ꯃꯈꯥꯗ ꯑꯍꯥꯟꯕ ꯐꯦꯖꯀꯤ ꯑꯣꯏꯅ ꯂꯧꯃꯤ 42 ꯑꯃꯁꯨꯡ ꯑꯅꯤꯁꯨꯕ ꯐꯦꯖꯀꯤ ꯑꯣꯏꯅ ꯂꯧꯃꯤ 14ꯗ ꯋꯥꯇꯔ ꯄꯝꯞ ꯁꯦꯠ ꯑꯃꯁꯨꯡ ꯏꯔꯤꯒꯦꯁꯟꯒꯤ ꯑꯦꯛꯁꯦꯁꯔꯤꯁꯤꯡ ꯑꯁꯤ ꯐꯪꯍꯟꯈ꯭ꯔꯦ꯫ ꯉꯁꯤ ꯌꯦꯟꯊꯣꯛꯂꯤꯕ ꯑꯁꯤꯅ ꯇꯦꯡꯅꯧꯄꯜ, ꯃꯆꯤ ꯑꯃꯁꯨꯡ ꯃꯣꯔꯦ ꯕ꯭ꯂꯣꯛꯇꯒꯤ ꯈꯟꯒꯠꯂꯕ ꯂꯧꯃꯤ 13ꯗ ꯌꯦꯟꯊꯣꯛꯄꯅꯤ ꯍꯥꯏꯅ ꯅꯕꯆꯟꯗ꯭ꯔꯅ ꯃꯈꯥ ꯇꯥꯈꯤ꯫ ꯊꯥ ꯑꯁꯤꯒꯤ ꯇꯥꯡ 10ꯗꯒꯤ 12 ꯐꯥꯎꯕ ꯒꯨꯋꯥꯍꯥꯇꯤꯒꯤ ꯅꯥꯜꯄꯥꯔꯥꯗ ꯄꯥꯡꯊꯣꯛꯈꯤꯕ ꯇꯔꯦꯠꯁꯨꯕ ISKF national karate championship 2021ꯗ ꯁꯔꯨꯛ ꯌꯥꯔꯨꯕ ꯃꯅꯤꯄꯨꯔꯒꯤ ꯁꯥꯟꯅꯔꯣꯏ 14 ꯇꯔꯥꯝꯅ ꯑꯣꯛꯄꯒ ꯂꯣꯏꯅꯅ ꯑꯆꯝꯕ ꯈꯨꯗꯣꯜꯄꯣꯠ ꯄꯤꯗꯨꯅ ꯄꯨꯛꯅꯤꯡ ꯊꯧꯒꯠꯈ꯭ꯔꯦ꯫ ꯊꯧꯕꯥꯜ ꯁꯥꯕꯜ ꯇꯣꯡꯕꯒꯤ ꯃꯤꯌꯥꯝ ꯑꯃꯗꯤ ꯁꯥꯟꯅꯔꯣꯏꯁꯤꯡ ꯑꯁꯤꯒꯤ ꯑꯍꯜ ꯂꯃꯟ ꯌꯥꯎꯅ ꯉꯔꯥꯡ ꯄꯥꯡꯊꯣꯛꯈꯤꯕ ꯇꯔꯥꯝꯅ ꯑꯣꯛꯄꯒꯤ ꯊꯧꯔꯝ ꯑꯗꯨꯗ ꯕ꯭ꯂꯦꯛ ꯕꯦꯜꯠ ꯊꯔꯗ ꯗꯥꯟ ꯂꯣꯏꯔꯕ ꯑꯗꯨꯒ ꯖꯖ Bꯒꯤ ꯑꯣꯏꯅꯁꯨ ꯄꯥꯁ ꯇꯧꯔꯕ ꯅꯣꯡꯊꯣꯝꯕꯝ ꯔꯥꯖꯦꯁꯣꯔ ꯁꯤꯡ ꯑꯃꯗꯤ ISKFꯀꯤ ꯁ꯭ꯇꯥꯏꯜ ꯆꯤꯐ ꯃꯨꯇꯨꯝ ꯕꯝꯀꯤꯟ ꯁꯤꯡꯁꯨ ꯁꯔꯨꯛ ꯌꯥꯈꯤ꯫ ꯅꯤꯡꯁꯤꯡꯕ ꯌꯥꯏ, ꯆꯦꯝꯄꯤꯌꯟꯁꯤꯞ ꯑꯁꯤꯗ ꯁꯔꯨꯛ ꯌꯥꯈꯤꯕ ꯁꯥꯟꯅꯔꯣꯏ 14ꯒꯤ ꯃꯅꯨꯡꯗ 11ꯅ ꯃꯦꯗꯜ ꯄꯨꯔꯛꯇꯨꯅ ꯂꯝꯗꯝ ꯑꯁꯤꯒꯤ ꯃꯤꯡꯆꯠ ꯄꯨꯔꯛꯈꯤꯕꯅꯤ꯫ ꯃꯁꯥꯒꯤ ꯑꯅꯥꯕ ꯑꯃꯅ ꯃꯔꯝ ꯑꯣꯏꯔꯒ ꯍꯧꯒꯠ ꯀꯥꯡꯈꯠ ꯉꯝꯗꯅ ꯂꯩꯔꯛꯈꯤꯕ ꯁꯨꯒꯅꯨ ꯈꯧꯕꯨꯛ ꯆꯤꯡꯌꯥꯗꯒꯤ ꯆꯤꯉꯥꯡꯕꯝ ꯀꯨꯃꯥꯔ, ꯆꯍꯤ 36 ꯑꯁꯤ ꯉꯔꯥꯡ ꯁꯨꯒꯅꯨ ꯑꯦꯁꯦꯝꯕ꯭ꯂꯤ ꯀꯟꯁꯇꯤꯇ꯭ꯌꯨꯑꯦꯟꯁꯤꯗꯒꯤ BJPꯒꯤ ꯇꯤꯀꯦꯠꯇ ꯃꯤꯔꯦꯞ ꯑꯣꯏꯅꯕꯒꯤ ꯁꯦꯝ ꯁꯥꯔꯤꯕ ꯊꯤꯡꯅꯥꯝ ꯏꯕꯣꯝꯆꯥꯅ ꯗꯥꯏꯇ꯭ꯌ ꯂꯧꯗꯨꯅ ꯖꯦꯅꯤꯝꯁ ꯍꯣꯁꯄꯤꯇꯥꯜꯗ ꯂꯥꯌꯦꯡꯅꯕꯒꯤ ꯄꯨꯈꯠꯈ꯭ꯔꯦ꯫ ꯍꯤꯔꯝ ꯑꯁꯤꯒꯤ ꯃꯇꯥꯡꯗ ꯊꯤꯡꯅꯥꯝ ꯏꯕꯣꯝꯆꯥꯅ ꯍꯥꯏ, ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ 71ꯁꯨꯕ ꯃꯄꯣꯛ ꯅꯨꯃꯤꯠꯀ ꯃꯔꯤ ꯂꯩꯅꯅ ꯄꯥꯡꯊꯣꯛꯂꯤꯕ ꯁꯦꯕꯥ ꯑꯣꯔ ꯁꯃꯔꯄꯟ ꯑꯚꯤꯌꯥꯟꯒꯤ ꯁꯔꯨꯛ ꯑꯃ ꯑꯣꯏꯅ ꯂꯥꯌꯦꯡꯕꯒꯤ ꯈꯣꯡꯊꯥꯡ ꯑꯁꯤ ꯂꯧꯈꯠꯄꯅꯤ꯫ ꯀꯨꯃꯥꯔꯒꯤ ꯂꯥꯌꯦꯡ ꯆꯠꯊꯕꯗ ꯈꯨꯗꯣꯡꯆꯥꯅꯕ CM HD card ꯑꯃꯁꯨ ꯃꯍꯥꯛꯅ ꯁꯥꯈ꯭ꯔꯦ꯫ ꯂꯣꯏꯅꯅ ꯀꯥꯔꯗ ꯑꯁꯤꯅ ꯀꯣꯟꯁꯤꯟꯗꯕ ꯑꯇꯩ ꯑꯍꯦꯟꯕ ꯆꯥꯗꯤꯡ ꯈꯨꯗꯤꯡꯃꯛꯁꯨ ꯃꯍꯥꯛꯀꯤ ꯃꯥꯏꯀꯩꯗꯒꯤ ꯄꯨꯊꯣꯛꯀꯅꯤ꯫ ꯀꯣꯟꯁꯇꯤꯇ꯭ꯌꯨꯑꯦꯟꯁꯤ ꯑꯁꯤꯒꯤ ꯃꯅꯨꯡꯗ ꯂꯥꯌꯦꯡꯕ ꯉꯝꯗꯅ ꯂꯩꯔꯤꯕ ꯃꯤꯑꯣꯏꯁꯤꯡꯒꯤꯁꯨ ꯃꯍꯥꯛꯅ ꯃꯍꯥꯛꯀꯤ ꯃꯥꯏꯀꯩꯗꯒꯤ ꯑꯉꯝꯕ ꯃꯇꯦꯡ ꯄꯥꯡꯒꯅꯤ ꯍꯥꯏꯅ ꯏꯕꯣꯝꯆꯥꯅ ꯃꯈꯥ ꯇꯥꯈꯤ꯫ ꯁꯨꯒꯅꯨ ꯑꯦꯁꯦꯝꯕ꯭ꯂꯤ ꯀꯟꯁꯇꯤꯇ꯭ꯌꯨꯑꯦꯟꯁꯤꯒꯤ ꯃꯅꯨꯡ ꯆꯟꯕ ꯋꯥꯉꯨ ꯒ꯭ꯔꯥꯝ ꯄꯟꯆꯥꯌꯠꯀꯤ ꯋꯥꯔꯗ ꯅꯝꯕꯔ 3, 4 ꯑꯃꯗꯤ 5ꯀꯤ ꯍꯥꯟꯅ ꯀꯪꯒ꯭ꯔꯦꯁ ꯄꯥꯔꯇꯤꯗ ꯌꯥꯎꯔꯝꯕ ꯃꯤꯑꯣꯏ 72ꯅ ꯀꯟꯁꯇꯤꯇ꯭ꯌꯨꯑꯦꯟꯁꯤ ꯑꯁꯤꯗ BJPꯒꯤ ꯃꯤꯔꯦꯞ ꯑꯣꯏꯅꯕꯒꯤ ꯊꯧꯔꯥꯡ ꯇꯧꯔꯤꯕ ꯈ꯭ꯋꯥꯏꯔꯥꯛꯄꯝ ꯏꯕꯣꯌꯥꯏꯃꯒꯤ ꯂꯝꯖꯤꯡ ꯃꯈꯥꯗ BJPꯗ ꯌꯥꯎꯔꯛꯈ꯭ꯔꯦ꯫ ꯋꯥꯉꯨ ꯇꯦꯔꯥ ꯂꯨꯄꯥ ꯃꯔꯨꯞꯇ ꯄꯥꯡꯊꯣꯛꯈꯤꯕ ꯇꯔꯥꯝꯅ ꯑꯣꯛꯄꯒꯤ ꯊꯧꯔꯝ ꯑꯃꯗ ꯈ꯭ꯋꯥꯏꯔꯥꯛꯄꯝ ꯏꯕꯣꯌꯥꯏꯃꯅ ꯍꯥꯏ, ꯂꯥꯛꯀꯗꯧꯔꯤꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯃꯤꯈꯜ ꯑꯁꯤꯗ BJPꯒꯤ ꯇꯤꯀꯦꯠ ꯐꯪꯕ ꯀꯦꯟꯗꯤꯗꯦꯠ ꯑꯗꯨꯅ ꯁꯣꯏꯗꯅ ꯃꯥꯏ ꯄꯥꯛꯀꯅꯤ ꯍꯥꯏꯕꯒꯤ ꯊꯥꯖꯕ ꯂꯩ꯫ ꯀꯔꯤꯒꯨꯝꯕ ꯃꯍꯥꯛꯅ BJPꯒꯤ ꯇꯤꯀꯦꯠ ꯐꯪꯗꯨꯅ ꯃꯤꯈꯜ ꯑꯁꯤꯗ ꯃꯥꯏ ꯄꯥꯛꯂꯕꯗꯤ ꯃꯤꯌꯥꯝꯅ ꯃꯉꯣꯟꯗ ꯊꯝꯂꯤꯕ ꯊꯥꯖꯕ ꯑꯗꯨ ꯃꯥꯡꯍꯜꯂꯣꯏ ꯍꯥꯏꯅ ꯏꯕꯣꯌꯥꯏꯃꯅ ꯐꯣꯡꯗꯣꯛꯈꯤ꯫ ꯊꯧꯔꯝ ꯑꯗꯨꯗ ꯋꯥꯉꯨ ꯒ꯭ꯔꯥꯝ ꯄꯟꯆꯥꯌꯠꯀꯤ ꯃꯔꯨꯑꯣꯏꯕ ꯃꯤꯑꯣꯏ ꯀꯌꯥꯅ ꯁꯔꯨꯛ ꯌꯥꯈꯤ꯫ ꯃꯥꯂꯦꯝ ꯄꯨꯝꯕꯗ ꯊꯦꯡꯅꯔꯤꯕ ꯀꯣꯚꯤꯗ-19ꯒꯤ ꯂꯥꯏꯆꯠ ꯑꯁꯤꯗꯒꯤ ꯉꯥꯛꯊꯣꯛꯅꯕ ꯑꯆꯝꯕ ꯆꯦꯛꯁꯤꯟ ꯊꯧꯔꯥꯡ ꯈꯔ ꯉꯥꯛꯅ ꯆꯠꯄꯤꯅꯕ ꯃꯃꯤ TVꯒꯤ ꯃꯥꯏꯀꯩꯗꯒꯤ ꯅꯤꯡꯁꯤꯡꯖꯔꯤ꯫ ꯃꯗꯨꯗꯤ ꯌꯨꯝꯗꯒꯤ ꯍꯦꯛ ꯆꯠꯊꯣꯛꯄꯒ ꯐꯦꯁ ꯃꯥꯁꯛ ꯎꯞꯄꯤꯌꯨ, ꯃꯤ ꯑꯃꯒ ꯃꯤ ꯑꯃꯒꯒꯤ ꯃꯔꯛꯇ ꯐꯨꯠ 6ꯀꯤ ꯑꯔꯥꯞꯄ ꯊꯝꯕꯤꯌꯨ, ꯃꯥꯏ, ꯃꯤꯠ, ꯈꯨꯠꯁꯥ ꯇꯣꯏꯅ ꯍꯥꯝꯗꯣꯛꯄꯤꯌꯨ ꯑꯃꯗꯤ ꯀꯣꯚꯤꯗ ꯚꯦꯛꯁꯤꯟ ꯀꯥꯞꯄ ꯌꯥꯔꯕꯁꯤꯡ ꯁꯨꯡꯁꯣꯏ ꯁꯣꯏꯗꯅ ꯀꯣꯚꯤꯗ ꯚꯦꯛꯁꯤꯟ ꯀꯥꯞꯊꯣꯛꯇꯨꯅ ꯂꯥꯏꯆꯠ ꯑꯁꯤꯗꯒꯤ ꯀꯟꯅꯕ ꯃꯤꯌꯥꯝ ꯄꯨꯟꯅ ꯍꯣꯠꯅꯃꯤꯟꯅꯁꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯑꯥꯆꯣꯟ ꯑꯕꯣꯟꯃꯩꯒꯤ ꯃꯤꯍꯥꯠꯀ ꯃꯔꯤ ꯂꯩꯅꯅ ꯅꯦꯁꯅꯦꯜ ꯍꯥꯏꯋꯦ ꯑꯅꯤꯃꯛꯇ ꯇꯣꯇꯦꯜ ꯕꯟ ꯆꯠꯊꯕ ꯍꯧꯈ꯭ꯔꯦ꯫ ꯍꯥꯏꯋꯦ ꯑꯅꯤꯃꯛꯇ ꯆꯥꯎꯅ ꯑꯀꯥꯏꯕ ꯄꯤꯈ꯭ꯔꯦ꯫ ꯀꯣꯚꯤꯗ ꯚꯦꯛꯁꯤꯟ ꯀꯥꯞꯊꯣꯛꯈꯤꯕ ꯏꯟꯗꯤꯌꯥꯒꯤ ꯑꯄꯨꯟꯕ ꯃꯤꯁꯤꯡ ꯀ꯭ꯔꯣꯔ 46ꯀ ꯂꯥꯈ 93 ꯍꯦꯟꯈ꯭ꯔꯦ꯫ ꯃꯇꯥꯡ ꯑꯁꯤꯗ ꯑꯌꯨꯛ ꯄꯨꯡ 10ꯒꯤ ꯃꯃꯤ TV news update ꯂꯣꯏꯁꯤꯟꯖꯔꯦ꯫ ꯃꯊꯪ ꯅꯨꯃꯤꯠ ꯌꯨꯡꯕ ꯄꯨꯡ 12ꯒꯤ ꯃꯃꯤ TV news update ꯃꯤꯠꯌꯦꯡ ꯇꯥꯕꯤꯌꯨ꯫